ꯈꯨꯔꯨꯝꯖꯔꯤ꯫ ISTV ꯄꯥꯎꯃꯤꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯀꯩꯔꯥꯎ ꯂꯤꯇꯥꯟꯃꯈꯣꯡꯗ ꯁꯥꯕ ꯂꯣꯏꯗ꯭ꯔꯤꯕ ꯊꯣꯡ ꯇꯦꯛꯊꯈꯤꯕ ꯑꯗꯨ ꯍꯧꯖꯤꯛ ꯐꯥꯎꯕ ꯃꯈꯥ ꯇꯥꯕ ꯊꯕꯛ ꯑꯃꯠꯇ ꯄꯥꯏꯈꯠꯇ꯭ꯔꯤ꯫ ꯄꯥꯎ ꯁꯟꯗꯣꯛꯅ ꯄꯤꯖꯔꯤ꯫ ꯀꯩꯔꯥꯎ ꯂꯤꯇꯥꯟꯃꯈꯣꯡꯗ ꯁꯥꯕ ꯂꯣꯏꯗ꯭ꯔꯤꯕ ꯊꯣꯡ ꯑꯃ ꯇꯦꯛꯊꯈꯤꯕ ꯑꯗꯨ ꯉꯁꯤ ꯐꯥꯎꯕ ꯃꯔꯤ ꯂꯩꯅꯕꯁꯤꯡꯅ ꯊꯕꯛ ꯂꯧꯈꯠꯇꯨꯅ ꯊꯣꯡ ꯑꯃꯨꯛ ꯁꯥꯕꯒꯤ ꯊꯕꯛ ꯑꯃꯠꯇ ꯄꯥꯏꯈꯠꯂꯛꯇ꯭ꯔꯤ꯫ ꯂꯝꯗꯝ ꯑꯗꯣꯝꯒꯤ ꯄ꯭ꯔꯖꯥꯁꯤꯡꯅ ꯁꯔꯀꯥꯔꯒꯤ ꯊꯧꯑꯣꯡꯕꯨ ꯄꯦꯟꯅꯗ꯭ꯔꯦ꯫ ꯍꯤꯔꯝꯁꯤꯗ ꯔꯤꯄꯣꯔꯠ ꯑꯃ꯫ ꯃꯤꯅꯤꯁꯇ꯭ꯔꯤ ꯑꯣꯐ ꯗꯣꯅꯔꯒꯤ ꯅꯟ ꯂꯥꯞꯁꯦꯕꯜ ꯄꯨꯜ ꯑꯣꯐ ꯔꯤꯁꯣꯔꯁꯦꯁꯀꯤ ꯁꯦꯟꯊꯪ ꯃꯈꯥꯗ PWDꯅ ꯋꯥꯛ ꯑꯦꯖꯦꯟꯁꯤ ꯑꯣꯏꯗꯨꯅ ꯀꯩꯔꯥꯎ ꯂꯤꯇꯥꯟꯃꯈꯣꯡꯗ 2012ꯗꯒꯤ ꯁꯥꯕ ꯍꯧꯈꯤꯕ RCC ꯊꯣꯡꯒꯤ ꯃꯤꯇꯔ 15ꯔꯣꯝ ꯁꯥꯡꯕ ꯊꯣꯡꯒꯤ ꯐꯝꯄꯥꯛ ꯑꯃ ꯆꯍꯤ ꯑꯁꯤꯒꯤ ꯐꯦꯕ꯭ꯔꯨꯋꯥꯔꯤꯒꯤ ꯇꯥꯡ 5ꯒꯤ ꯑꯌꯨꯛꯇ ꯇꯦꯛꯊꯔꯛꯈꯤꯕ ꯑꯗꯨ ꯉꯁꯤ ꯐꯥꯎꯕ ꯃꯔꯤ ꯂꯩꯅꯕꯁꯤꯡꯅ ꯃꯈꯥ ꯇꯥꯅ ꯊꯣꯡ ꯁꯥꯕꯒꯤ ꯊꯕꯛ ꯇꯧꯗ꯭ꯔꯦ꯫ ꯂꯨꯄꯥ ꯀ꯭ꯔꯣꯔ 6 ꯍꯦꯟꯅ ꯆꯪꯅ ꯁꯥꯒꯗꯕ ꯊꯣꯡ ꯑꯁꯤꯒꯤ ꯑꯁꯥꯡꯕ ꯑꯁꯤ ꯄꯨꯟꯅ ꯃꯤꯇꯔ 60ꯅꯤ꯫ ꯀꯩꯔꯥꯎꯒꯤ ꯄ꯭ꯔꯖꯥꯁꯤꯡꯒꯤꯗ ꯅꯠꯇꯅ ꯌꯥꯏꯔꯤꯄꯣꯛꯇꯒꯤꯅ ꯃꯅꯤꯄꯨꯔ ꯌꯨꯅꯤꯚꯔꯁꯤꯇꯤ ꯐꯥꯎꯕ ꯆꯠꯄ ꯌꯥꯒꯗꯧꯔꯤꯕ RCC ꯊꯣꯡ ꯑꯁꯤ ꯆꯠꯈꯤꯕ ꯃꯥꯔꯆ ꯊꯥꯗ ꯂꯣꯏꯁꯤꯟꯅꯕ ꯄꯥꯟꯗꯝ ꯊꯝꯂꯝꯕ ꯑꯗꯨ ꯊꯣꯡ ꯁꯥꯕ ꯂꯣꯏꯗ꯭ꯔꯤꯉꯩꯗ ꯇꯦꯛꯊꯔꯛꯄꯗꯒꯤ ꯉꯁꯤ ꯐꯥꯎꯕ ꯊꯣꯡ ꯑꯁꯤ ꯃꯈꯥ ꯇꯥꯅ ꯁꯥꯕꯒꯤ ꯊꯕꯛ ꯄꯥꯏꯈꯠꯂꯛꯇ꯭ꯔꯤ꯫ ꯂꯝꯗꯝ ꯑꯗꯣꯝꯒꯤ ꯄ꯭ꯔꯖꯥꯁꯤꯡꯅ ꯊꯣꯡ ꯑꯁꯤ ꯁꯥꯕ ꯂꯣꯏꯔꯕꯗꯤ ꯆꯠꯊꯣꯛ ꯆꯠꯁꯤꯟꯗ ꯑꯋꯥꯕ ꯑꯃꯠꯇ ꯂꯩꯔꯔꯣꯏ ꯍꯥꯏꯅ ꯈꯟꯅꯔꯝꯕ ꯑꯗꯨ ꯊꯣꯡ ꯁꯥꯕ ꯂꯣꯏꯗ꯭ꯔꯤꯉꯩꯗ ꯇꯦꯛꯊꯈꯤꯕ ꯑꯗꯨ ꯉꯁꯤ ꯊꯥ 5 ꯐꯥꯔꯛꯂꯕ ꯐꯥꯎꯕꯗ ꯃꯈꯥ ꯇꯥꯅ ꯊꯣꯡ ꯁꯥꯕꯒꯤ ꯊꯕꯛ ꯄꯥꯏꯈꯠꯂꯛꯇꯕꯗ ꯄꯦꯟꯅꯗ꯭ꯔꯦ꯫ ꯁꯁꯄꯦꯟꯁꯟ ꯕ꯭ꯔꯤꯖ ꯑꯃꯗ ꯃꯤꯌꯥꯝꯅ ꯑꯋꯥꯕ ꯀꯌꯥ ꯈꯥꯡꯗꯨꯅ ꯆꯠꯅꯔꯤ꯫ ꯊꯣꯡ ꯇꯦꯛꯊꯔꯛꯄ ꯑꯗꯨꯒꯤ ꯃꯇꯥꯡꯗ ꯏꯟꯀ꯭ꯋꯥꯔꯤ ꯇꯧꯒꯅꯤ ꯍꯥꯏꯈꯤꯕ ꯑꯗꯨꯒꯤ ꯔꯤꯄꯣꯔꯠꯁꯨ ꯃꯤꯌꯥꯝꯗ ꯈꯪꯍꯟꯗꯦ ꯍꯥꯏꯅ ꯌꯨꯊ ꯁꯦꯟꯇꯔ ꯀ꯭ꯂꯕ ꯀꯩꯔꯥꯎ ꯕꯤꯇ꯭ꯔꯣꯒꯤ ꯁꯦꯀ꯭ꯔꯦꯇꯔꯤꯅ ꯄꯦꯟꯗꯕ ꯐꯣꯡꯗꯣꯔꯛꯂꯤ꯫ ꯊꯣꯡꯁꯤ ꯇꯥꯡ 5ꯗ, ꯐꯦꯕ꯭ꯔꯨꯋꯥꯔꯤ ꯇꯥꯡ 5ꯗ ꯅꯤꯡꯈꯥꯏꯈꯤꯕꯗꯒꯤ ꯑꯩꯈꯣꯏꯒꯤ ꯃꯔꯤ ꯂꯩꯅꯕ ꯂꯣꯀꯦꯜ MLAꯅ ꯌꯦꯡꯁꯤꯟꯕꯤꯗꯨꯅ ꯑꯩꯈꯣꯏ ꯊꯣꯡ ꯑꯁꯤꯒꯤ ꯏꯟꯀ꯭ꯋꯥꯔꯤ ꯀꯃꯤꯇꯤ ꯁꯦꯝꯃꯒ ꯑꯊꯨꯕ ꯃꯇꯝꯗ ꯁꯔꯀꯥꯔꯅ ꯀꯔꯤꯗ ꯁꯣꯏꯔꯤꯕꯅꯣ ꯍꯥꯏꯕꯗꯨ ꯌꯦꯡꯁꯤꯜꯂꯒ ꯊꯣꯡ ꯑꯁꯤ ꯁꯦꯝꯕꯤꯒꯅꯦꯅ ꯂꯥꯎꯊꯣꯔꯛꯈ꯭ꯔꯦ꯫ ꯑꯗꯣ ꯍꯧꯖꯤꯛ ꯐꯥꯎꯕꯗ ꯁꯔꯀꯥꯔꯅ ꯏꯟꯀ꯭ꯋꯥꯔꯤ ꯔꯤꯄꯣꯔꯠ ꯑꯗꯨ ꯀꯔꯝꯍꯥꯏꯅ ꯇꯧꯔꯒ ꯁꯣꯏꯔꯤꯕꯅꯣ ꯍꯥꯏꯕ ꯈꯣꯠꯄꯗꯨ ꯑꯩꯈꯣꯏ ꯄ꯭ꯔꯖꯥꯁꯤꯡꯗ ꯑꯝꯇ ꯁꯦꯡꯍꯟꯕꯤꯗꯦ꯫ ꯑꯃꯔꯣꯝꯗ ISTV ꯅ꯭ꯌꯨꯁꯅ ꯐꯪꯕ ꯄꯥꯎꯒꯤ ꯃꯇꯨꯡ ꯏꯟꯅ ꯊꯣꯡ ꯇꯦꯛꯊꯔꯛꯈꯤꯕ ꯑꯁꯤꯒꯤ ꯃꯇꯥꯡꯗ ꯏꯟꯀ꯭ꯋꯥꯔꯤ ꯇꯧꯈꯤꯕ ꯑꯗꯨ ꯊꯥ 2ꯒꯤ ꯃꯃꯥꯡꯗ ꯂꯣꯏꯈ꯭ꯔꯦ ꯍꯥꯏꯔꯤ꯫ ꯃꯍꯃꯗ ꯂꯤꯌꯥꯀꯠ ꯑꯂꯤ ꯀꯧꯕ ꯃꯤꯑꯣꯏ ꯑꯃꯅ ꯀꯟꯇ꯭ꯔꯦꯛꯇꯔ ꯑꯣꯏꯗꯨꯅ ꯁꯥꯈꯤꯕ ꯊꯣꯡ ꯑꯁꯤ ꯅꯤꯡꯈꯥꯏꯈꯤꯕꯒꯤ ꯃꯇꯥꯡꯗ ꯁꯦꯝꯈꯤꯕ ꯏꯟꯀ꯭ꯋꯥꯔꯤ ꯀꯃꯤꯇꯤꯒꯤ ꯔꯤꯄꯣꯔꯠ ꯃꯇꯨꯡ ꯏꯟꯅ ꯀꯟꯇ꯭ꯔꯦꯛꯇꯔ ꯃꯍꯃꯗ ꯂꯤꯌꯥꯀꯠ ꯑꯂꯤꯅ ꯊꯣꯡ ꯑꯁꯤ ꯁꯥꯕꯗ ꯆꯦꯛꯁꯤꯟꯗꯕꯒꯤ ꯈꯨꯗꯝ ꯐꯪꯂꯦ꯫ ꯇꯦꯛꯈꯤꯕ ꯊꯣꯡ ꯑꯁꯤ ꯃꯁꯥꯅ ꯄꯩꯁꯥ ꯄꯨꯊꯣꯛꯂꯒ ꯂꯣꯏꯕ ꯐꯥꯎꯕ ꯁꯥꯕ, ꯊꯣꯡ ꯁꯥꯕ ꯂꯣꯏꯗ꯭ꯔꯤꯉꯩꯗ ꯃꯈꯥ ꯇꯥꯅ ꯑꯇꯣꯞꯄ ꯊꯕꯛ ꯑꯃꯠꯇ ꯇꯧꯕ ꯌꯥꯗꯕ ꯑꯃꯗꯤ ꯁ꯭ꯄꯦꯁꯦꯜ ꯀꯟꯇ꯭ꯔꯦꯛꯇꯔꯗꯒꯤ ꯐꯥꯔꯁ ꯀ꯭ꯂꯥꯁ ꯀꯟꯇ꯭ꯔꯦꯛꯇꯔꯗ ꯗꯥꯎꯟꯒ꯭ꯔꯦꯗ ꯇꯧꯕ ꯍꯥꯏꯅ ꯗꯟꯗꯤ ꯄꯤꯔꯦ ꯍꯥꯏꯔꯤ꯫ ꯊꯣꯡ ꯑꯁꯤ ꯇꯦꯛꯄ ꯃꯇꯝꯗ PWDꯒꯤ ꯑꯦꯛꯖꯤꯀ꯭ꯌꯨꯇꯤꯚ ꯏꯟꯖꯤꯅꯤꯌꯔ ꯑꯃ ꯌꯥꯎꯅ ꯁ꯭ꯇꯥꯐ ꯃꯔꯤ ꯁꯁꯄꯦꯟ ꯇꯧꯈꯤꯕ ꯑꯗꯨ ꯍꯧꯖꯤꯛ ꯐꯥꯎꯕ ꯁꯁꯄꯦꯟꯗ ꯑꯗꯨꯃꯛ ꯂꯩꯔꯤ ꯍꯥꯏꯅ ꯄꯥꯎ ꯑꯁꯤꯅ ꯃꯈꯥ ꯇꯥꯅ ꯈꯪꯍꯜꯂꯛꯂꯤ꯫ ꯑꯃꯔꯣꯝꯗ ꯀꯩꯔꯥꯎꯒꯤ ꯄ꯭ꯔꯖꯥꯁꯤꯡꯅꯗꯤ ꯊꯣꯡ ꯑꯁꯤ ꯅꯤꯡꯊꯤꯅ ꯁꯥꯕ ꯂꯣꯏꯁꯤꯟꯕꯤꯅꯕ ꯃꯅꯤꯄꯨꯔ ꯁꯔꯀꯥꯔꯒꯤ ꯄꯨꯛꯅꯤꯡ ꯆꯤꯡꯁꯤꯜꯂꯛꯂꯤ꯫ ꯍꯥꯏꯔꯤꯕ ꯊꯣꯡ ꯑꯁꯤ ꯌꯥꯏꯔꯤꯄꯣꯛ ꯇꯨ ꯂꯤꯂꯣꯡ, ꯂꯤꯂꯣꯡ ꯐꯥꯎꯗꯣꯛꯄ, MU Kanchipur, Manipur ꯌꯨꯅꯤꯚꯔꯁꯤꯇꯤ ꯐꯥꯎꯗꯣꯛꯄ ꯌꯥꯔꯤꯕ ꯌꯥꯝꯅ ꯃꯔꯨꯑꯣꯏꯕ ꯂꯝꯗꯝ ꯑꯁꯣꯝꯒꯤ ꯄ꯭ꯔꯖꯥꯁꯤꯡꯒꯤꯗꯤ ꯂꯝꯕꯤꯅꯤ꯫ ꯑꯩꯈꯣꯏꯅ ꯍꯧꯖꯤꯛ ꯎꯔꯤꯕ ꯎꯕꯥꯛ ꯊꯣꯡ ꯑꯁꯤꯗ ꯑꯩꯈꯣꯏ ꯄ꯭ꯔꯖꯥ ꯃꯌꯥꯝꯁꯤ ꯂꯥꯟꯅꯔꯒ ꯑꯩꯈꯣꯏ ꯆꯠꯆꯕꯅꯤ꯫ ꯍꯥꯏꯔꯤꯕ ꯊꯣꯡ ꯑꯁꯤꯁꯨ ꯃꯃꯥꯡꯗ ꯑꯩꯈꯣꯏ ꯎꯕꯥꯛ ꯍꯣꯕꯗꯒꯤ ꯊꯣꯡ ꯑꯁꯤꯗꯒꯤ ꯏꯔꯤꯟ ꯇꯨꯔꯦꯟꯗ ꯃꯤ ꯇꯥꯁꯟꯗꯅ ꯑꯩꯈꯣꯏ ꯂꯣꯀꯦꯜ MLAꯅ ꯃꯥꯒꯤ ꯂꯅꯥꯏ ꯐꯟꯗꯒꯤ ꯎꯕꯥꯛ ꯍꯥꯞꯄꯤꯔꯒ ꯑꯩꯈꯣꯏ ꯁꯦꯝꯕꯗꯒꯤ ꯀꯥꯕꯣꯛ ꯀꯥꯕꯣꯛ ꯂꯥꯟꯅꯖꯕꯅꯤ꯫ ꯃꯔꯝ ꯑꯗꯨꯅ ꯃꯔꯤ ꯂꯩꯅꯕ ꯁꯔꯀꯥꯔꯅ ꯑꯩꯈꯣꯏ ꯍꯥꯏꯔꯤꯕ ꯊꯣꯡ ꯑꯁꯤ ꯑꯊꯨꯕ ꯃꯇꯝꯗ ꯂꯣꯏꯁꯤꯟꯕꯤꯅꯕ ꯑꯩꯈꯣꯏ ꯄꯨꯛꯅꯤꯡ ꯆꯤꯡꯁꯤꯟꯖꯔꯤ꯫ ꯏꯟꯀ꯭ꯋꯥꯔꯤ ꯔꯤꯄꯣꯔꯠꯀꯤ ꯃꯇꯨꯡ ꯏꯟꯅ ꯃꯔꯤ ꯂꯩꯅꯕꯁꯤꯡꯗ ꯄꯤꯈꯠꯇꯨꯅ ꯃꯔꯥꯜꯒꯤ ꯃꯇꯨꯡ ꯏꯟꯅ ꯀꯣꯟꯇ꯭ꯔꯦꯛꯇꯔꯗ ꯗꯟꯗꯤ ꯄꯤꯔꯦ ꯍꯥꯏꯔꯕꯁꯨ, ꯊꯣꯡ ꯇꯦꯛꯈꯤꯕ ꯊꯥ 5 ꯐꯥꯔꯛꯂꯕ ꯐꯥꯎꯕꯗ ꯍꯧꯖꯤꯛ ꯐꯥꯎꯕ ꯅꯧꯅ ꯊꯣꯡ ꯁꯥꯕꯒꯤ ꯊꯕꯛꯇꯤ ꯑꯃꯠꯇ ꯄꯥꯏꯈꯠꯇ꯭ꯔꯤ꯫ ꯑꯩꯈꯣꯏꯒꯤ ꯀꯦꯃꯦꯔꯥꯃꯦꯟ ꯖꯤꯕꯟꯒ ꯂꯣꯏꯅꯅ ꯄꯥꯎꯗꯝꯖꯔꯤꯕ ꯁꯨꯅꯤꯜ ꯀꯨꯃꯥꯔ, ISTV news, ꯀꯩꯔꯥꯎ꯫ ꯃꯆꯥ ꯅꯤꯄꯥꯜ ꯂꯩꯔꯕ ꯃꯥꯏꯕ ꯁꯥꯕ ꯅꯨꯄꯥ ꯑꯃꯅ ꯃꯌꯨꯝ ꯄꯥꯜꯂꯕꯤ ꯃꯧ ꯑꯃ ꯄꯨꯔꯒ ꯂꯣꯠꯈꯤꯕꯗꯒꯤ ꯁꯛꯈꯪꯗꯕ ꯃꯤꯑꯣꯏꯁꯤꯡꯅ ꯃꯥꯏꯕ ꯁꯥꯕ ꯅꯨꯄꯥ ꯑꯗꯨꯒꯤ ꯃꯌꯨꯝ ꯃꯩ ꯊꯥꯔꯝꯂꯦ꯫ ꯃꯥꯏꯕ ꯁꯥꯕ ꯃꯤꯑꯣꯏ ꯑꯗꯨꯗꯤ ꯄꯨꯈ꯭ꯔꯝꯕꯝ ꯁꯅꯥꯇꯣꯝꯕ ꯑꯦꯂꯤꯌꯥꯁ ꯒꯣꯔꯗꯨꯝ, ꯆꯍꯤ 45, ꯀꯩꯔꯥꯎ ꯈꯨꯅꯧ ꯑꯋꯥꯡ ꯆꯤꯡꯊꯛꯇꯒꯤꯅꯤ꯫ ꯉꯔꯥꯡ ꯅꯨꯃꯤꯗꯥꯡ ꯄꯨꯡ 9:30ꯔꯣꯝ ꯇꯥꯕ ꯃꯇꯝꯗ ꯁꯛꯈꯪꯗꯕꯁꯤꯡ ꯑꯗꯨꯅ ꯃꯩ ꯊꯥꯔꯝꯕꯅꯤ꯫ ꯃꯩ ꯆꯥꯛꯄ ꯑꯗꯨꯗ ꯁꯅꯥꯇꯣꯝꯕꯒꯤ ꯃꯃꯧ ꯃꯔꯤꯒꯤ ꯑꯎꯟꯄꯣꯠꯁꯤꯡꯁꯨ ꯇꯨꯝꯅ ꯃꯩ ꯆꯥꯛꯈ꯭ꯔꯦ ꯍꯥꯏꯔꯤ꯫ ꯌꯨꯝ ꯃꯩ ꯊꯥꯔꯝꯂꯤꯕ ꯃꯤꯑꯣꯏꯁꯤꯡ ꯑꯗꯨ ꯀꯅꯥ ꯀꯅꯥꯅꯣ ꯍꯥꯏꯕ ꯆꯞ ꯆꯥꯕ ꯈꯪꯕ ꯉꯝꯗ꯭ꯔꯤ꯫ ꯊꯥ 2ꯔꯣꯝꯒꯤ ꯃꯃꯥꯡꯗꯒꯤ ꯁꯅꯥꯇꯣꯝꯕꯒ ꯅꯨꯄꯤ ꯑꯁꯤꯒ ꯃꯥꯡꯈꯤꯕꯗꯒꯤ ꯊꯤꯕ ꯈꯪꯗꯅ ꯂꯩꯔꯛꯄꯅꯤ ꯍꯥꯏꯔꯤ꯫ ꯀ꯭ꯌꯥꯝꯒꯩꯗꯒꯤ ꯂꯩꯃꯄꯣꯛꯄꯝ ꯔꯣꯃꯥꯒꯤ ꯑꯁꯤꯕ ꯍꯛꯆꯥꯡ JACꯒꯤ ꯃꯤꯑꯣꯏꯁꯤꯡꯅ ꯍꯥꯎꯕꯝ ꯃꯔꯛ ꯀꯩꯁꯥꯝ ꯂꯩꯀꯥꯏꯗ ꯂꯩꯕꯤ ꯗꯣꯛꯇꯔ ꯕꯤꯗꯨꯃꯨꯈꯤ ꯗꯦꯕꯤꯒꯤ ꯌꯨꯝꯒꯤ ꯁꯨꯃꯥꯡꯗ ꯊꯝꯖꯤꯜꯂꯝꯕꯒꯤ ꯊꯧꯑꯣꯡ ꯑꯁꯤ ꯈꯨꯟꯅꯥꯏ ꯑꯁꯤꯗ ꯆꯠꯅꯗꯕ ꯊꯧꯑꯣꯡꯅꯤ꯫ ꯊꯃꯣꯏ ꯁꯣꯛꯅ ꯌꯥꯅꯤꯡꯗꯦ ꯍꯥꯏꯅ ꯍꯥꯎꯕꯝ ꯃꯔꯛ ꯀꯩꯁꯥꯝ ꯂꯩꯀꯥꯏ, ꯍꯥꯎꯕꯝ ꯃꯔꯛ ꯏꯔꯣꯝ ꯂꯩꯀꯥꯏ, ꯍꯥꯎꯕꯝ ꯃꯔꯛ ꯆꯤꯡꯊꯥꯝ ꯂꯩꯀꯥꯏ, ꯅꯤꯡꯊꯦꯝꯆꯥ ꯀꯥꯔꯣꯡ, ꯍꯩꯔꯥꯡꯒꯣꯏꯊꯣꯡ, ꯂꯧꯔꯦꯝꯕꯝ ꯂꯩꯀꯥꯏꯒꯤ ꯃꯩꯔꯥ ꯄꯥꯏꯕꯤꯁꯤꯡ ꯑꯃꯗꯤ ꯌꯪ ꯐ꯭ꯔꯦꯟꯗꯁ ꯌꯨꯅꯤꯌꯟꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯊꯣꯛꯈꯤꯕ ꯃꯤꯁꯤ ꯃꯤꯅꯥꯒꯤ ꯊꯧꯗꯣꯛ ꯑꯁꯤꯗ ꯑꯥꯏꯟꯒꯤ ꯑꯣꯏꯕ ꯊꯕꯛꯁꯤꯡ ꯂꯧꯈꯠꯂꯛꯄꯗ ꯑꯌꯦꯠꯄ ꯂꯩꯇꯦ꯫ ꯑꯆꯨꯝ ꯑꯔꯥꯟ ꯈꯪꯅꯗ꯭ꯔꯤꯉꯩꯗ ꯗꯣꯛꯇꯔ ꯕꯤꯗꯨꯃꯨꯈꯤꯗ ꯕꯗꯅꯥꯝ ꯄꯤꯁꯤꯟꯕꯁꯤ ꯌꯥꯅꯤꯡꯗꯦ꯫ ꯌꯨꯝꯒꯤ ꯃꯤ ꯂꯩꯇ꯭ꯔꯤꯉꯩꯗ ꯄꯣꯠꯆꯩ ꯊꯨꯒꯥꯏꯔꯝꯕ ꯊꯧꯑꯣꯡ ꯑꯁꯤ ꯄꯦꯟꯗꯦ ꯍꯥꯏꯅ ꯈꯪꯍꯜꯂꯛꯂꯤ꯫ ꯍꯧꯖꯤꯛ ꯄꯥꯎꯒꯤ ꯃꯔꯛ ꯊꯠꯅ ꯇꯦꯟꯕ ꯕ꯭ꯔꯦꯛ ꯑꯃ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯃꯗ꯭ꯔꯁꯥ ꯃꯣꯗꯔꯅꯥꯏꯖꯦꯁꯟ ꯁ꯭ꯀꯤꯝꯒꯤ ꯃꯈꯥꯗ ꯋꯥꯀꯐ ꯕꯣꯔꯗꯀꯤ ꯈꯨꯠꯊꯥꯡꯗ ꯍꯥꯞꯈꯤꯕ ꯑꯣꯖꯥ 150ꯒꯤ ꯊꯥ 15ꯒꯤ ꯇꯣꯂꯣꯞ ꯄꯤꯊꯣꯛꯇꯕꯒꯤ ꯃꯥꯌꯣꯛꯇ ꯉꯁꯤ ꯍꯇꯥ ꯃꯤꯅꯨꯊꯣꯡꯗ ꯂꯩꯕ ꯋꯥꯀꯐ ꯕꯣꯔꯗꯀꯤ ꯑꯣꯐꯤꯁ ꯃꯃꯥꯡꯗ ꯑꯣꯖꯥꯁꯤꯡꯅ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯗ All Manipur Madrasa Modernisation Teachers Welfare Associationꯒꯤ information secretary MD Aslam ꯈꯥꯟꯅ ꯐꯣꯡꯗꯣꯔꯛꯄꯗ, ꯆꯠꯂꯤꯕ ꯖꯨꯂꯥꯏ ꯊꯥꯗ ꯃꯗ꯭ꯔꯁꯥꯒꯤ ꯑꯣꯖꯥꯁꯤꯡ ꯊꯕꯛ ꯇꯧꯔꯛꯄ ꯊꯥ 31 ꯁꯨꯈ꯭ꯔꯦ꯫ ꯊꯥ 31ꯒꯤ ꯃꯅꯨꯡꯗ ꯊꯥ 16ꯀꯤ ꯇꯣꯂꯣꯞ ꯐꯪꯈ꯭ꯔꯦ꯫ ꯍꯧꯖꯤꯛ ꯊꯥ 15 ꯇꯣꯂꯣꯞ ꯐꯪꯗꯅ ꯂꯩꯔꯤ꯫ ꯇꯣꯂꯣꯞ ꯐꯪꯗꯕꯅ ꯃꯔꯝ ꯑꯣꯏꯔꯒ ꯃꯗ꯭ꯔꯁꯥ ꯃꯣꯗꯔꯅꯥꯏꯖꯦꯁꯟꯒꯤ ꯂꯩꯔꯤꯕ ꯑꯣꯖꯥꯁꯤꯡ ꯀꯣꯛꯇ ꯈꯨꯠ ꯍꯥꯞꯇꯨꯅ ꯈꯥꯡꯅꯔꯦ꯫ ꯏꯗ ꯃꯃꯥꯡꯗ ꯃꯗ꯭ꯔꯁꯥ ꯃꯣꯗꯔꯅꯥꯏꯖꯦꯁꯟꯒꯤ ꯑꯣꯖꯥꯁꯤꯡꯒꯤ ꯊꯥ 15ꯒꯤ ꯇꯣꯂꯣꯞ ꯄꯤꯊꯣꯛꯇ꯭ꯔꯕꯗꯤ ꯈꯣꯡꯖꯪ ꯀꯌꯥ ꯆꯪꯁꯤꯜꯂꯒꯅꯤ ꯍꯥꯏꯈꯤ꯫ ꯏꯗꯁꯤ ꯑꯩꯈꯣꯏ ꯌꯥꯝꯅ ꯀꯨꯏꯗ꯭ꯔꯦ꯫ ꯉꯁꯤ 5ꯅꯤ, ꯉꯁꯤ 10ꯅꯤꯃꯨꯛꯁꯤꯒꯤ ꯃꯅꯨꯡꯗ 10ꯅꯤ ꯈꯛꯇꯪ ꯉꯥꯏꯔꯦ ꯍꯥꯏꯕ ꯌꯥꯏ꯫ ꯁꯤꯒꯤ ꯃꯃꯥꯡꯗ ꯑꯩꯈꯣꯏꯒꯤ ꯋꯥꯠꯂꯤꯕ ꯊꯥ 15ꯒꯤ ꯇꯂꯕ ꯑꯁꯤ ꯄꯤꯕꯤꯌꯨ ꯍꯥꯏꯗꯅ ꯑꯩꯈꯣꯏ ꯉꯁꯤ ꯁꯔꯀꯥꯔꯒꯤ ꯄꯨꯛꯅꯤꯡ ꯆꯤꯡꯁꯤꯟꯖꯔꯤ꯫ ꯀꯔꯤꯒꯨꯝꯕ ꯑꯩꯈꯣꯏꯒꯤ ꯇꯂꯕ ꯑꯁꯤ ꯄꯤꯕꯤꯗꯕ ꯇꯥꯔꯕꯗꯤ ꯑꯩꯈꯣꯏ ꯃꯈꯥ ꯇꯥꯕ ꯌꯥꯝꯅ ꯗꯤꯃꯣꯀ꯭ꯔꯦꯇꯤꯛ ꯑꯣꯏꯕ ꯃꯑꯣꯡꯗ ꯃꯈꯜ ꯃꯈꯥ ꯀꯌꯥꯒꯤ ꯈꯣꯡꯖꯪ ꯑꯩꯈꯣꯏ ꯆꯪꯁꯤꯟꯅꯕꯒꯤꯗꯃꯛꯇ, ꯂꯦꯞꯄ ꯂꯩꯇꯅ ꯆꯪꯁꯤꯟꯅꯕꯒꯤꯗꯃꯛꯇ ꯑꯩꯈꯣꯏ ꯁꯦꯝ ꯁꯥꯕ ꯍꯧꯔꯦ ꯍꯥꯏꯕ꯫ ꯏꯝꯐꯥꯜ ꯏꯁ ꯄꯨꯂꯤꯁ ꯀꯃꯥꯟꯗꯣꯅ URFꯀꯤ ꯉꯥꯡꯕꯝ ꯁꯨꯁꯤꯜ ꯀꯧꯕ ꯈꯨꯌꯥꯊꯣꯡ ꯄꯨꯈ꯭ꯔꯤ ꯑꯆꯧꯕ ꯃꯄꯥꯜꯗꯒꯤ ꯃꯤꯑꯣꯏ ꯑꯃ ꯃꯁꯥꯒꯤ ꯃꯌꯨꯝꯗꯒꯤ ꯐꯥꯔꯦ ꯍꯥꯏꯔꯤ꯫ ꯃꯉꯣꯟꯗꯒꯤ KCP MTFꯀꯤ ꯗꯤꯃꯥꯟ ꯂꯦꯇꯔ ꯑꯍꯨꯝ, ꯇꯣꯉꯥꯟ ꯇꯣꯉꯥꯟꯕ ꯅꯣꯡꯃꯩ ꯃꯔꯨ ꯈꯔ ꯐꯪꯂꯦ ꯍꯥꯏꯅ ꯄꯨꯂꯤꯁꯀꯤ PROꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯃꯔꯣꯝꯗ, ꯕꯤꯁꯅꯨꯄꯨꯔ ꯄꯨꯂꯤꯁ ꯗꯤꯁꯇ꯭ꯔꯤꯛ ꯀꯃꯥꯟꯗꯣꯅ ꯁꯑꯣꯝꯕꯨꯡ ꯀꯕꯨꯏ ꯈꯨꯟꯖꯥꯎ ꯑꯦꯔꯤꯌꯥꯗ ꯊꯤꯕ ꯍꯨꯝꯕꯒꯤ ꯊꯕꯛ ꯆꯠꯊꯕꯗ UKLF MCꯒꯤ ꯍꯥꯎꯕꯝ ꯔꯕꯤ ꯀꯧꯕ ꯏꯇꯝ ꯅꯨꯡꯒꯣꯏ ꯈꯨꯅꯧꯗꯒꯤ ꯃꯤꯑꯣꯏ ꯑꯃ ꯐꯥꯔꯦ ꯍꯥꯏꯔꯤ꯫ ꯃꯍꯥꯛ ꯁꯔꯀꯥꯔꯒꯤ ꯂꯣꯏꯁꯪ ꯑꯃꯗꯤ ꯏꯝꯐꯥꯜ ꯏꯁꯇ ꯂꯩꯕ ꯁꯣ ꯃꯤꯜꯁꯤꯡꯗ ꯗꯤꯃꯥꯟ ꯂꯦꯇꯔ ꯊꯤꯟꯕꯒꯤ ꯊꯕꯛ ꯇꯧꯏ ꯍꯥꯏꯅ PROꯒꯤ ꯆꯦꯔꯣꯜ ꯑꯁꯤꯅ ꯈꯪꯍꯜꯂꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯆꯠꯈꯤꯕ ꯖꯨꯂꯥꯏꯒꯤ ꯇꯥꯡ 12ꯗ ꯂꯣꯀꯦꯜ MLA ꯑꯃꯗꯤ ꯅꯨꯄꯤ ꯌꯥꯎꯅ ꯃꯤꯑꯣꯏ 30 ꯔꯣꯝ ꯂꯥꯛꯂꯒ MLAꯒꯤ ꯃꯃꯥꯡꯃꯛꯇꯗ ꯃꯤꯑꯣꯏ ꯈꯔꯅ ꯄꯦꯂꯦꯁ ꯀꯝꯄꯥꯎꯟꯗ ꯂꯩꯕ ꯋꯤꯃꯦꯟꯁ ꯐꯣꯔ ꯑꯦꯛꯁꯟ ꯗꯦꯕꯂꯞꯃꯦꯟ ꯑꯃꯗꯤ ꯁꯦꯟꯇꯔ ꯐꯣꯔ ꯁꯣꯁꯤꯌꯦꯜ ꯗꯦꯕꯂꯞꯃꯦꯟꯠꯀꯤ ꯃꯤꯑꯣꯏ ꯈꯔꯗ ꯂꯝꯕꯤ ꯄꯥꯛꯊꯣꯛꯄꯒꯤ ꯃꯇꯥꯡꯗ ꯑꯦꯇꯦꯛ ꯇꯧꯔꯝꯕ ꯊꯧꯑꯣꯡꯕꯨ ꯃꯥꯔꯤꯌꯥ ꯕꯤꯌꯥꯡ ꯆꯤꯡ ꯁꯣꯁꯤꯌꯦꯜ ꯀꯦꯌꯔ ꯃꯤꯅꯤꯁꯇ꯭ꯔꯤ ꯁꯦꯅꯥꯄꯇꯤ ꯑꯃꯗꯤ ꯆꯥꯟꯗꯦꯜ ꯈꯨꯕꯨꯜ Social Welfare Arts and Culture Association ꯆꯥꯟꯗꯦꯜꯅ ꯅꯨꯡꯉꯥꯏꯇꯕ ꯐꯣꯡꯗꯣꯔꯛꯂꯤ꯫ ꯍꯧꯖꯤꯛ ꯃꯔꯨꯑꯣꯏꯕ ꯄꯥꯎ ꯑꯃꯨꯛ ꯍꯟꯅ꯫ ꯀꯩꯔꯥꯎ ꯂꯤꯇꯥꯟ ꯃꯈꯣꯡꯗ ꯁꯥꯕ ꯂꯣꯏꯗ꯭ꯔꯤꯕ ꯊꯣꯡ ꯇꯦꯛꯊꯈꯤꯕ ꯑꯗꯨ ꯍꯧꯖꯤꯛ ꯐꯥꯎꯕ ꯃꯈꯥ ꯇꯥꯕ ꯊꯕꯛ ꯑꯃꯠꯇ ꯂꯧꯈꯠꯇ꯭ꯔꯤ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯀꯨꯞ ꯈꯔꯒꯤ ꯃꯇꯨꯡꯗ ꯑꯍꯦꯟꯕ ꯄꯥꯎꯁꯤꯡꯒ ꯂꯣꯏꯅꯅ ꯑꯃꯨꯛ ꯍꯟꯅ ꯐꯪꯕꯤꯒꯅꯤ꯫